ꯅꯕꯣ ꯄꯥꯕꯨꯡꯅ ꯑꯩꯉꯣꯟꯗ ꯊꯤꯅ ꯉꯥꯡꯉꯤꯕ ꯑꯩꯅ ꯇꯧꯕ ꯊꯕꯛ ꯈꯨꯗꯤꯡꯃꯛꯇ ꯑꯁꯨꯛ ꯌꯥꯝ ꯌꯦꯡꯁꯜꯂꯤꯁꯦ ꯑꯩꯁꯦ ꯃꯥꯏ ꯃꯆꯥ ꯅꯠꯇꯕ꯭ꯔꯥ? ꯑꯩꯁꯨ ꯂꯥꯟꯈ꯭ꯔꯦ. ꯑꯩꯅ ꯈꯟꯊꯍꯧꯗꯕꯗꯒꯤ ꯊꯣꯛꯄꯅꯦ. I'm sorry. ꯅꯪ ꯀꯌꯥꯝ ꯉꯝꯒꯦꯁꯦ ꯉꯁꯤꯗꯤ ꯌꯦꯡ ꯇꯥꯕꯅꯤ. ꯍꯦꯛ ꯑꯁꯦꯡꯕꯗꯣ ꯍꯥꯏꯗꯕꯗ ꯑꯩꯅ ꯀꯩꯗꯧꯒꯦ ꯌꯦꯡꯉꯣ. ꯑꯗꯣ ꯅꯪ ꯐꯥꯎꯕ ꯋꯥꯔꯣ? ꯀꯩꯅꯣ ꯉꯁꯥꯏꯗꯩ ꯐꯣꯟ ꯇꯧꯔꯤꯁꯦ ꯇꯥꯗ꯭ꯔꯣ? ꯑꯩ ꯊꯕꯛ ꯑꯃ ꯇꯧꯔꯤꯉꯩ ꯇꯥꯍꯧꯗ꯭ꯔꯦ. ꯑꯩ ꯄꯣꯠ ꯆꯩ ꯈꯔ ꯂꯩꯕ ꯆꯠꯀꯗꯕ ꯂꯩ. ꯆꯠꯃꯤꯟꯅꯧꯁꯤ ꯂꯥꯛꯑꯣ. ꯅꯪꯕꯨ ꯍꯧꯖꯤꯛꯇ ꯊꯣꯛꯎꯔ ꯍꯟꯖꯤꯜꯂꯛꯇ ꯉꯥꯏ ꯅꯠꯇ꯭ꯔꯣ? ꯀꯣꯏꯕ ꯆꯠꯄ ꯄꯦꯟꯗ꯭ꯔꯤꯕꯕ? ꯑꯩ ꯉꯁꯤ ꯆꯠꯄꯗꯣ ꯀꯃꯥꯏꯅ ꯇꯧꯕ꯭ꯔꯥ ꯍꯪꯉꯣꯏꯗ꯭ꯔꯣ? ꯀꯣꯟꯅ ꯍꯪꯉꯒꯦ. ꯊꯦꯡꯉꯦ ꯆꯠꯂꯨꯈꯤꯒꯦꯀꯣ.